ꯍꯧꯖꯤꯛ ꯂꯩꯔꯤꯕ ꯂꯩꯉꯥꯛ ꯑꯁꯤꯅ ꯃꯤꯌꯥꯝꯗ ꯊꯥꯖꯕ ꯄꯤꯕ ꯉꯝꯅꯅꯕ ꯍꯣꯠꯅꯗ꯭ꯔꯕꯗꯤ BJP ꯊꯥꯗꯣꯔꯛꯄ ꯌꯥꯏ ꯍꯥꯏꯅ ꯈꯨꯔꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Leishangthem ꯁꯨꯁꯤꯟꯗ꯭ꯔꯣ ꯑꯦꯂꯤꯌꯥꯁ ꯌꯥꯏꯃꯅ ꯄꯥꯎꯃꯤꯁꯤꯡꯗ ꯐꯣꯡꯗꯣꯛꯈ꯭ꯔꯦ꯫ ꯋꯥꯐꯝ ꯑꯁꯤ ꯂꯩꯁꯥꯡꯊꯦꯝ ꯁꯥꯒꯩ ꯑꯄꯨꯟꯕ ꯂꯨꯞꯅ ꯁꯤꯟꯗꯨꯅ ꯈꯨꯔꯥꯏ ꯁꯥꯖꯣ ꯂꯩꯀꯥꯏ ꯇꯤꯟꯁꯤꯠ ꯂꯝꯕꯤꯗ ꯂꯩꯕ ꯃꯤꯇꯤꯟ ꯁꯪꯂꯦꯟꯗ ꯄꯥꯡꯊꯣꯛꯈꯤꯕ ꯂꯨꯞ ꯑꯁꯤꯒꯤ ꯁ꯭ꯄꯦꯁꯦꯜ ꯖꯦꯅꯔꯦꯜ ꯕꯣꯗꯤ ꯃꯤꯇꯤꯡ ꯑꯃꯗꯤ ꯃꯍꯩꯔꯣꯏꯁꯤꯡ ꯄꯨꯛꯅꯤꯡ ꯊꯧꯒꯠꯄꯒꯤ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯊꯧꯔꯝ ꯑꯗꯨꯗ ꯁꯨꯁꯤꯟꯗ꯭ꯔꯣꯅ ꯃꯈꯥ ꯇꯥꯅ ꯐꯣꯡꯗꯣꯛꯈꯤꯕꯗ, PR ꯃꯃꯥꯡꯒꯤ BJP ꯂꯩꯉꯥꯛ ꯑꯃꯗꯤ PR ꯃꯅꯨꯡꯗ ꯂꯝꯗꯝ ꯑꯁꯤꯒꯤ ꯃꯤꯌꯥꯝꯅ BJP ꯌꯥꯕꯒꯤ ꯆꯥꯡ ꯀꯥ ꯍꯦꯟꯅ ꯍꯟꯊꯈꯤꯗꯦ꯫ ꯂꯥꯟ ꯑꯆꯧꯕ ꯑꯃ ꯊꯦꯡꯅꯔꯕꯁꯨ ꯇꯨꯡꯒꯤ ꯃꯤꯔꯣꯜꯒꯤ ꯊꯦꯡꯅꯕꯅꯤ ꯍꯥꯏꯗꯨꯅ ꯑꯋꯥꯕ ꯀꯌꯥ ꯈꯥꯡꯃꯤꯟꯅꯈꯤ꯫ ꯑꯗꯨꯕꯨ PR ꯃꯇꯨꯡꯗ ꯂꯥꯛꯂꯤꯕ ꯄꯣꯄꯨꯂꯔ ꯒꯚꯔꯟꯃꯦꯟꯠ ꯑꯁꯤꯅ ꯃꯤꯌꯥꯝꯅ ꯊꯝꯂꯝꯕ ꯊꯥꯖꯕ ꯑꯗꯨ ꯄꯤꯕ ꯉꯝꯗ꯭ꯔꯦ꯫ PR ꯃꯅꯨꯡ ꯐꯥꯎꯕꯗ ꯂꯩꯔꯝꯕ ꯊꯥꯖꯕꯒꯤ ꯒ꯭ꯔꯥꯐ ꯑꯗꯨꯗꯒꯤ ꯀꯥ ꯍꯦꯟꯅ ꯍꯟꯊꯈ꯭ꯔꯦ꯫ ꯄꯥꯔꯇꯤ ꯑꯃꯠꯇꯗ ꯂꯩꯃꯤꯟꯅꯔꯕꯁꯨ ꯂꯩꯉꯥꯛ ꯍꯛꯊꯦꯡꯅꯅ ꯄꯥꯏꯔꯤꯕ ꯃꯈꯣꯏꯒ ꯄꯥꯎ ꯐꯥꯎꯅꯗꯕꯒꯨꯝ ꯂꯩꯅꯔꯦ꯫ ꯃꯤꯌꯥꯝꯒꯤ ꯊꯥꯖꯕ ꯃꯥꯡꯍꯟꯗꯨꯅ ꯂꯩꯔꯒ ꯃꯤꯌꯥꯝꯅ ꯌꯥꯔꯛꯇ꯭ꯔꯕꯗꯤ BJPꯗ ꯑꯗꯨꯃꯛ ꯂꯩꯒꯅꯤ ꯍꯥꯏꯕ ꯂꯩꯇꯦ꯫ ꯃꯤꯌꯥꯝꯒꯤ ꯊꯥꯖꯕ ꯍꯟꯖꯤꯜꯍꯟꯅꯅꯕ ꯍꯣꯠꯅꯗ꯭ꯔꯕꯗꯤ ꯅꯣꯡꯃꯗꯤ BJP ꯊꯥꯗꯣꯛꯈꯤꯕꯁꯨ ꯌꯥꯏ ꯍꯥꯏꯅ ꯃꯈꯥ ꯇꯥꯈꯤ꯫ ꯑꯃꯔꯣꯝꯗ ꯀꯪꯒ꯭ꯔꯦꯁꯅ BJPꯅ ꯃꯅꯤꯄꯨꯔ ꯊꯨꯒꯥꯏꯔꯦ ꯍꯥꯏꯅ ꯍꯥꯏꯈꯤꯕ ꯑꯗꯨꯒꯤ ꯄꯥꯎꯈꯨꯝ ꯄꯤꯔꯗꯨꯅ ꯁꯨꯁꯤꯟꯗ꯭ꯔꯣꯅ ꯃꯈꯥ ꯇꯥꯈꯤꯕꯗ, ꯍꯧꯖꯤꯛ ꯍꯧꯖꯤꯛ BJPꯅ ꯊꯦꯡꯅꯔꯤꯕ ꯑꯁꯤ ꯀꯪꯒ꯭ꯔꯦꯁꯅ ꯊꯥꯔꯝꯕ ꯃꯔꯨꯒꯤ ꯃꯍꯩ ꯆꯥꯕꯅꯤ꯫ ꯀꯨꯝꯖꯥ 1971ꯗ ꯑꯥꯔꯇꯤꯀꯜ 371 ꯀ꯭ꯂꯣꯖ C ꯊꯝꯂꯝꯕꯗꯒꯤ ꯆꯤꯡ ꯇꯝ ꯈꯥꯏꯗꯣꯛꯈꯤꯕꯅꯤ꯫ ꯃꯅꯤꯄꯨꯔꯒꯤ ꯑꯄꯨꯟꯕ ꯁꯛꯇꯝ ꯉꯥꯛꯇꯨꯅ ꯊꯝꯒꯦ ꯍꯥꯏꯔꯕꯗꯤ ꯑꯥꯔꯇꯤꯀꯜ 371 ꯀ꯭ꯂꯣꯖ C Manipur ꯄꯨꯝꯕꯗ ꯆꯠꯅꯍꯟꯕ ꯅꯠꯇ꯭ꯔꯒ ꯑꯥꯔꯇꯤꯀꯜ ꯑꯁꯤ ꯃꯨꯊꯠꯄꯅ ꯑꯣꯏꯒꯅꯤ꯫ ꯀꯪꯒ꯭ꯔꯦꯁꯅ ꯑꯥꯔꯇꯤꯀꯜ ꯑꯁꯤ ꯊꯑꯣꯏꯅ ꯊꯝꯂꯝꯂꯤꯕ ꯑꯁꯤ ꯃꯅꯤꯄꯨꯔ ꯅꯨꯡꯁꯤꯕꯒꯤ ꯅꯠꯇꯦ ꯐꯣꯡꯗꯣꯛꯈꯤ꯫ ꯂꯩꯉꯥꯛ ꯄꯥꯏꯔꯤꯕ ꯑꯁꯤꯒꯤ ꯁꯔꯀꯥꯔ ꯑꯁꯤꯒꯤ ꯗꯣꯜꯗ ꯍꯥꯏꯕ ꯇꯥꯔꯦ, BJP ꯑꯣꯏꯅꯗꯤ ꯑꯩ ꯂꯩꯔꯤ꯫ ꯑꯗꯣ ꯃꯁꯤꯁꯨ ꯑꯩꯈꯣꯏꯒꯤ ꯂꯩꯔꯤꯕ ꯁꯤꯁꯇꯦꯝꯁꯤꯅ ꯁꯨꯝ ꯄꯥꯝꯃꯛꯇ꯭ꯔꯒꯗꯤ, ꯇꯧꯔꯛꯇ꯭ꯔꯒꯗꯤ ꯑꯩꯈꯣꯏꯁꯨ ꯑꯗꯨꯝ ꯁꯤꯗꯩ ꯇꯣꯛꯄꯁꯨ ꯑꯗꯨꯝ ꯌꯥꯏ, ꯍꯥꯏꯕ ꯉꯝꯗꯦꯕ꯫ ꯄ꯭ꯔꯁꯤꯗꯦꯟꯠ ꯔꯨꯜ ꯂꯥꯛꯏꯉꯩ ꯃꯇꯝꯗꯁꯨ ꯑꯩꯈꯣꯏꯒꯤ BJPꯒꯤ ꯒ꯭ꯔꯥꯐ ꯍꯥꯏꯕ ꯇꯥꯔꯦ, ꯀꯩꯁꯨ ꯌꯥꯝ ꯀꯟꯅ ꯃꯥꯡꯗꯦ꯫ ꯑꯗꯨ ꯑꯅꯧꯕ ꯁꯔꯀꯥꯔ ꯂꯥꯛꯑꯀꯥꯟꯗ ꯃꯤꯌꯥꯝꯒꯤ ꯑꯦꯛꯁꯄꯦꯛꯇꯦꯁꯟꯗꯣ ꯇꯧꯔꯛꯇꯕꯒꯤꯅꯦꯕ ꯑꯩꯈꯣꯏꯅ ꯍꯧꯖꯤꯛ ꯒ꯭ꯔꯥꯐꯁꯦ ꯍꯥꯏꯊꯔꯛꯏꯁꯦ꯫ ꯑꯥꯔꯇꯤꯀꯜ 371 Cꯁꯦ ꯃꯁꯤ ꯇꯁꯦꯡꯅ ꯍꯥꯏꯔꯀꯥꯟꯗ ꯆꯤꯡ ꯑꯃꯁꯨꯡ ꯇꯝ ꯊꯨꯒꯥꯏꯕꯅꯤ꯫ ꯄꯨꯂꯞ ꯆꯤꯡ ꯇꯝ ꯇꯦꯝꯒꯦ ꯍꯥꯏꯔꯒꯅ ꯑꯥꯔꯇꯤꯀꯜ 371 Cꯁꯤꯅ ꯑꯦꯕꯖꯣꯔꯕ ꯇꯧꯁꯟꯕ ꯚꯦꯂꯤ ꯄꯥꯔꯠꯁꯤꯃ, ꯅꯠꯇ꯭ꯔꯒꯅ ꯑꯥꯔꯇꯤꯀꯜ 371 Cꯁꯦ ꯑꯦꯕꯣꯂꯤꯁ ꯇꯧꯕ, ꯑꯗꯨ ꯅꯠꯇꯅ ꯑꯩꯈꯣꯏ ꯃꯅꯤꯄꯨꯔꯗ ꯇꯪꯗꯨ ꯂꯩꯇꯥꯕ ꯁꯨꯡꯂꯥꯛ ꯂꯥꯛꯑꯣꯏ ꯍꯥꯏꯅ ꯑꯩ ꯍꯥꯏꯅꯤꯡꯉꯤ꯫